ꯃꯌꯥꯝ ꯉꯁꯤꯗꯤ ꯐꯦꯁꯕꯨꯛꯁꯤ ꯃꯤ ꯑꯃꯇꯪꯅ ꯃꯇꯧ ꯀꯔꯝꯅ ꯄꯥꯏꯒꯅꯤ ꯍꯥꯏꯕꯗꯨ ꯑꯩ ꯊꯝꯖꯒꯦ꯫ ꯃꯤ ꯑꯅꯤꯅ ꯆꯪꯕꯗ ꯀꯃꯥꯏꯅ ꯃꯇꯧ ꯀꯔꯝꯅ ꯂꯨꯒꯅꯤ ꯍꯥꯏꯕꯗꯨ, ꯃꯤ ꯑꯃꯅ ꯍꯦꯛ ꯆꯪꯉꯛꯄꯗ ꯑꯩꯒꯤ ꯑꯦꯀꯥꯎꯟꯁꯦ OTP ꯂꯥꯛꯍꯟꯕꯗꯣ ꯑꯗꯨꯒꯤ ꯃꯑꯣꯡꯗꯣ ꯑꯗꯨꯗꯣ ꯑꯩ ꯊꯝꯖꯒꯦ꯫ ꯄꯥꯁꯋꯥꯔꯗ ꯅꯨꯡ ꯅꯝꯃꯁꯨ OTP ꯑꯗꯨꯝ ꯂꯥꯛꯀꯗꯣꯏꯅꯤꯀꯣ꯫ ꯁꯤ ꯑꯩꯈꯣꯏ ꯐꯦꯁꯕꯨꯛꯇ ꯆꯪꯕꯤꯔꯣ꯫ ꯐꯦꯁꯕꯨꯛꯇ ꯆꯪꯉꯒ ꯑꯗꯣꯝꯒꯤ ꯁꯤꯒꯤ ꯊ꯭ꯔꯤ ꯂꯥꯏꯟꯁꯤ ꯆꯪꯕꯤꯔꯣ꯫ ꯁꯤ ꯊ꯭ꯔꯤ ꯂꯥꯏꯟꯗ ꯆꯪꯉꯕ ꯃꯇꯨꯡꯗ ꯁꯤ ꯁꯦꯠꯇꯤꯡꯁꯤ ꯆꯪꯕꯤꯔꯣ꯫ ꯁꯦꯠꯇꯤꯡꯁꯤ ꯆꯪꯉꯕ ꯃꯇꯨꯡꯗ ꯑꯃꯨꯛ ꯁꯤ ꯁꯦꯠꯇꯤꯡꯗ ꯆꯪꯕꯤꯔꯣ꯫ ꯁꯤꯗ ꯆꯪꯕꯤꯔꯣ꯫ ꯁꯤꯒꯤ ꯇꯨ ꯐꯤꯜꯇꯔꯁꯤꯗ ꯆꯪꯕꯤꯔꯣ꯫ ꯑꯗꯨꯒ ꯇꯦꯛꯁ ꯃꯦꯁꯦꯖꯁꯤ ꯁꯤꯗ ꯊꯝꯕꯤꯔꯣ꯫ ꯁꯤꯗ ꯃꯦꯁꯦꯖꯁꯦ ꯊꯝꯕꯤꯕꯒ ꯑꯗꯣꯝꯅ ꯃꯤꯅ ꯑꯗꯣꯝꯒꯤ ꯃꯣꯕꯥꯏꯜ ꯐꯣꯟꯗ ꯍꯦꯛ ꯆꯪꯉꯛꯄꯒ ꯑꯗꯣꯝꯒꯤ ꯑꯦꯀꯥꯎꯟꯗ ꯍꯦꯛ ꯆꯪꯉꯛꯄꯒ ꯃꯤꯅ ꯑꯗꯣꯝꯒꯤ ꯑꯦꯀꯥꯎꯟꯗ ꯍꯦꯛ ꯆꯪꯉꯛꯄꯒ ꯑꯗꯣꯝꯒꯤ ꯐꯣꯟꯗ ꯃꯦꯁꯦꯖ ꯑꯃ ꯂꯥꯛꯀꯅꯤ꯫ ꯑꯗꯨꯒꯤ OTPꯗꯣ ꯅꯝꯃꯒ ꯀꯩꯅꯣ ꯇꯧꯒꯗꯕꯅꯦ, ꯂꯣꯒꯏꯟ ꯇꯧꯕ ꯌꯥꯒꯗꯕꯅꯦ ꯕꯤꯔꯣ꯫ ꯑꯗꯨꯒ ꯑꯗꯣꯝꯒꯤ ꯐꯣꯟ ꯅꯝꯕꯔꯗꯣ ꯏꯕꯤꯔꯣ꯫ ꯑꯗꯨꯒ ꯀꯟꯐꯥꯔꯝ ꯇꯧꯔꯣ꯫ ꯑꯗꯨꯒ ꯍꯥꯟꯅ ꯄꯥꯁꯋꯥꯔꯗꯇꯣ ꯏꯕꯤꯔꯣ꯫ ꯑꯗꯨꯒ ꯂꯣꯒꯏꯟ ꯇꯧꯕꯤꯔꯣ꯫ ꯑꯗꯨꯝ ꯌꯥꯔꯅꯤ꯫ ꯑꯗꯣ ꯃꯌꯥꯝ ꯚꯤꯗꯤꯑꯣꯁꯦ ꯂꯥꯏꯛ ꯇꯧꯕꯤꯔꯝꯃꯣ, ꯔꯤꯀꯃꯦꯟ ꯌꯥꯝꯅꯕ, ꯃꯤꯒꯤ ꯐꯣꯟꯗ ꯊꯣꯛꯄ ꯍꯦꯟꯅꯕ ꯂꯥꯏꯛ ꯑꯃꯃꯝꯇꯪꯗꯤ ꯇꯧꯕꯤꯔꯝꯃꯣ꯫ ꯑꯗꯨꯒ ꯚꯤꯗꯤꯑꯣ ꯃꯇꯥꯡꯁꯤꯗ ꯂꯣꯏꯁꯤꯟꯖꯔꯒꯦ ꯃꯌꯥꯝ꯫